ꯑꯍꯥꯟꯕꯃꯛꯇꯗ ꯑꯩꯒꯤ ꯆꯦꯅꯦꯜꯁꯤꯗ ꯆꯪꯕꯤꯔꯛꯏꯕ ꯈ꯭ꯋꯥꯏ ꯄꯨꯝꯅꯃꯛꯄꯨ ꯏꯀꯣꯛꯅꯅ ꯈꯨꯔꯨꯝꯖꯔꯤ ꯃꯌꯥꯝ ꯉꯁꯤꯗꯤ ꯉꯥꯒ ꯁꯣꯏꯕꯨꯝꯒ ꯊꯣꯡꯕ ꯄꯨꯔꯛꯑꯦꯕꯀꯣ ꯔꯧꯒ ꯁꯣꯏꯕꯨꯝꯒ ꯊꯣꯡꯕꯅꯦ ꯑꯗꯨꯒ ꯌꯣꯡꯆꯥꯛ ꯁꯤꯡꯖꯨ ꯑꯃ ꯍꯥꯎꯅ ꯇꯧꯔꯦ ꯑꯗꯨꯒ ꯈꯥꯃꯦꯟ ꯑꯈꯥꯕꯤ ꯈꯔ ꯉꯥꯜꯂꯦ ꯑꯗꯨꯅ ꯆꯥꯕ ꯍꯧꯔꯒꯦ ꯃꯌꯥꯝ ꯑꯗꯣ ꯆꯥꯕꯤꯔꯛꯑꯣ ꯍꯥꯏꯕ ꯏꯟꯖꯥꯡ ꯆꯥꯔꯛꯇꯕꯒꯤ ꯁꯥꯎꯕ ꯌꯥꯎꯋꯦꯕꯀꯣ ꯋꯥꯔꯧꯕ ꯌꯥꯎꯋꯦ ꯑꯗꯨ ꯋꯥꯔꯧꯕꯤꯅꯨ ꯃꯌꯥꯝ ꯃꯇꯥꯡ ꯆꯥꯕꯗ ꯁꯣꯏꯗꯕꯒꯤ ꯆꯥꯖꯔꯛꯀꯅꯤ ꯁꯨꯝ ꯃꯤꯒꯤ ꯑꯋꯥꯕꯁꯦ ꯑꯃꯃꯝ ꯂꯣꯏ ꯂꯩꯕꯅꯦꯕ ꯑꯩꯒꯤ ꯃꯇꯥꯡ ꯆꯥꯗꯕꯁꯨ ꯑꯗꯨꯝ ꯂꯩ ꯑꯗꯣ ꯁꯤꯌꯥꯔ ꯇꯧꯅꯗꯕꯒꯤ ꯈꯪꯗꯕꯅꯦꯕ ꯑꯗꯨꯅ ꯏꯆꯤꯟ ꯏꯅꯥꯎꯅꯤ ꯈꯜꯂꯒ ꯉꯥꯛꯄꯤꯌꯨ ꯃꯌꯥꯝ ꯆꯥꯕ ꯍꯧꯔꯒꯦ ꯃꯌꯥꯝ ꯑꯗꯨꯝ ꯃꯌꯥꯝꯒꯤ ꯑꯄꯥꯝꯕꯗꯣ ꯇꯧꯔꯒꯗꯤ ꯃꯌꯥꯝꯅ ꯍꯔꯥꯎꯗꯣꯏꯅꯦ ꯑꯩꯁꯨ ꯁꯨꯝ ꯈꯪꯖꯩꯌꯦꯕ ꯃꯌꯥꯝ ꯑꯗꯣ ꯍꯛꯆꯥꯡ ꯌꯥꯗꯗꯅ ꯇꯧꯕꯅꯤ ꯃꯌꯥꯝ ꯋꯥꯔꯧꯕꯤꯒꯅꯨ ꯑꯗꯨꯝ ꯆꯥꯖꯔꯛꯀꯅꯤ ꯂꯩꯇ꯭ꯔꯦ ꯃꯍꯥꯎ ꯏꯪꯊꯝꯊꯥꯒ ꯆꯪꯉꯛꯄꯁꯦ ꯃꯌꯥꯝ ꯉꯥ ꯌꯥꯝ ꯍꯥꯎꯋꯦ ꯌꯣꯡꯆꯥꯛꯁꯤꯡꯁꯤꯗꯤ ꯍꯥꯎꯅ ꯎꯁꯣꯞꯀꯤ ꯊꯣꯡꯕꯗꯣ ꯃꯅꯝ ꯅꯝꯃꯦ ꯕꯥꯃꯣꯟꯅ ꯊꯣꯡꯕꯗꯣ
하물래. 하구나. 먹고 싶어. 하구나. 뭐 사람들 진짜 고마워. ꯁꯣꯏꯕꯨꯝꯒ ꯉꯥꯒ ꯊꯣꯡꯕꯁꯤ ꯃꯌꯥꯝ ꯈꯨꯍꯥꯎꯗꯤ ꯂꯩꯇ꯭ꯔꯦ. ꯃꯅꯝꯒꯗꯤ ꯅꯨꯡꯁꯤꯔꯒ. ꯉꯥ ꯆꯥꯅꯤꯡꯗꯦ, ꯁꯣꯏꯕꯨꯝꯗ ꯆꯥꯅꯤꯡꯉꯦ.
살 오이는 막. ꯉꯥ ꯊꯣꯡꯕꯗꯤ ꯃꯣꯔꯣꯛ ꯁꯥꯍꯟꯕꯅꯦꯕ ꯑꯗꯨꯒ ꯁꯤꯡꯖꯨꯁꯤ ꯄꯥꯕꯗ ꯈꯔ ꯀꯨꯏꯁꯜꯂꯛꯄꯩ ꯉꯥꯎꯔꯦ